ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯍꯨꯔꯥꯟꯕ ꯕꯣꯌꯥꯏ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯃꯇꯝ ꯑꯃꯗ ꯈꯨꯜ ꯑꯃꯈꯛꯇꯗ ꯍꯨꯔꯥꯟꯕ ꯅꯨꯄꯥ 3 ꯂꯩꯔꯝꯃꯤ꯫ ꯃꯈꯣꯏ 3 ꯑꯁꯤ ꯌꯥꯝꯅ ꯂꯨꯅ ꯆꯥꯅ ꯇꯤꯟꯅꯔꯝꯃꯤ꯫ ꯃꯈꯣꯏꯒꯤ ꯃꯃꯤꯡꯅ ꯊꯣꯠꯄ, ꯆꯥꯎꯇꯣꯟ ꯑꯃꯗꯤ ꯕꯣꯌꯥꯏ ꯀꯧꯔꯝꯃꯤ꯫ ꯅꯨꯃꯤꯗꯥꯡꯒꯤ ꯃꯇꯝꯗ ꯊꯣꯔꯛꯇꯨꯅ ꯈꯨꯜ ꯂꯩꯀꯥꯏ ꯑꯗꯨꯃ ꯁꯤꯟꯕ ꯊꯨꯡꯅ ꯆꯠꯇꯨꯅ ꯃꯤꯒꯤ ꯑꯦꯟꯁꯥꯡ ꯅꯥꯄꯤ, ꯃꯔꯜ ꯃꯊꯨꯝ ꯑꯃꯗꯤ ꯍꯨꯔꯥꯟꯕ ꯌꯥꯕ ꯃꯈꯩ ꯂꯣꯏꯅ ꯍꯨꯔꯥꯜꯂꯝꯃꯤ꯫ ꯕꯣꯌꯥꯏꯒꯤ ꯃꯌꯨꯝꯗꯅꯤ ꯑꯍꯜ ꯑꯣꯏꯔꯕ ꯇꯣꯝꯕꯅ ꯃꯆꯥꯅꯨꯄꯥ ꯕꯣꯌꯥꯏꯕꯨ ꯌꯦꯡꯗꯨꯅ ꯍꯥꯏꯔꯛꯏ, "ꯃꯤꯑꯣꯏꯕꯒꯤꯅꯦ ꯂꯝꯆꯠ ꯁꯥꯖꯠ ꯍꯥꯏꯕꯁꯦ ꯌꯥꯝꯅ ꯂꯨꯕꯅꯤ꯫ ꯂꯝꯆꯠ ꯍꯥꯏꯕ ꯑꯁꯤꯅꯅꯦ ꯈꯖꯤꯛ ꯁꯣꯏꯈꯤꯕ ꯃꯇꯝꯗ ꯃꯤꯌꯥꯝꯒꯤ ꯅꯣꯛꯅꯐꯝ ꯑꯣꯏꯒꯗꯧꯔꯤꯕꯅꯤ꯫ ꯃꯤꯑꯣꯏꯕ ꯈꯨꯗꯤꯡꯃꯛꯁꯦ ꯍꯦꯛ ꯄꯣꯛꯂꯛꯄ ꯃꯇꯝꯗꯗꯤꯅꯦ ꯂꯝꯆꯠ ꯑꯃꯗꯤ ꯄꯨꯝꯅꯃꯛꯇ ꯑꯐꯕ ꯉꯥꯛꯇ ꯑꯣꯏꯕꯅꯤ꯫ ꯑꯗꯨꯕꯨꯅꯦ ꯃꯗꯨꯒꯤ ꯃꯇꯨꯡꯗ ꯃꯍꯥꯛꯀꯤ ꯍꯧꯔꯛꯐꯝ ꯑꯗꯨꯒꯤ ꯃꯇꯨꯡ ꯏꯟꯅ ꯄꯨꯟꯁꯤꯒꯤ ꯁꯛꯇꯝꯗꯣ ꯂꯦꯞꯇꯧꯔꯤꯕꯅꯤ꯫ ꯑꯐꯕ ꯏꯃꯨꯡꯗ ꯄꯣꯛꯂꯒꯅ ꯑꯐꯕ ꯃꯆꯥ ꯑꯗꯨꯃꯛ ꯑꯣꯏꯔꯤ, ꯐꯠꯇꯕ ꯏꯃꯨꯡꯗ ꯄꯣꯛꯂꯒꯅ ꯐꯠꯇꯕ ꯃꯆꯥ ꯑꯗꯨꯝ ꯑꯣꯏꯔꯤ꯫ ꯑꯗꯨꯕꯨ ꯕꯣꯌꯥꯏ, ꯃꯆꯥꯁꯤꯡꯕꯨ ꯐꯠꯇꯕ ꯃꯆꯥ ꯍꯥꯏꯕꯗꯨꯗꯤꯅꯦ ꯃꯃꯥ ꯃꯄꯥ ꯑꯣꯏꯕꯁꯤꯡꯅ ꯈꯛ ꯑꯣꯏꯍꯟꯅꯤꯡꯗꯕꯅꯤ." ꯕꯣꯌꯥꯏꯅ ꯃꯄꯥꯕꯨ ꯌꯦꯡꯗꯨꯅ ꯈꯨꯝꯃꯤ, "ꯀꯩꯅꯣ ꯄꯥꯕ, ꯀꯗꯥꯏꯗꯒꯤ ꯋꯥꯐꯩ ꯃꯌꯥꯝꯅꯣ ꯉꯥꯡꯂꯤꯗꯨꯕꯣ? ꯀꯔꯤ ꯀꯥꯟꯗꯕꯗ?" "ꯍꯥꯏ, ꯋꯥꯐꯩ ꯅꯠꯇꯦꯅꯦ꯫ ꯃꯆꯥꯁꯤꯡꯒꯤ ꯁꯥꯖꯠꯄꯨ ꯃꯄꯥ ꯃꯃꯥ ꯑꯣꯏꯕꯁꯤꯡꯅ ꯑꯗꯨꯃꯛ ꯈꯪꯕꯅꯤ꯫ ꯅꯈꯣꯏꯅ ꯋꯥꯈꯜ ꯐꯩ ꯍꯥꯏꯗꯨꯅꯅꯦ ꯐꯅ ꯂꯣꯠꯅꯕ ꯍꯣꯠꯅꯔꯕꯁꯨꯅꯦ ꯃꯃꯥ ꯃꯄꯥꯁꯤꯡꯅꯗꯤꯅꯦ ꯍꯣꯇ꯭ꯔꯣꯡ ꯍꯣꯅ ꯎꯕꯅꯤꯀꯣ." "ꯀꯅꯥꯒꯤ ꯍꯣꯇ꯭ꯔꯣꯡ ꯍꯣꯕ? ꯎꯕꯤꯅꯣ, ꯅꯆꯥ ꯑꯩꯈꯣꯏꯅꯦ ꯀꯩꯁꯨ ꯇꯧꯖꯗꯦꯀꯣ." "ꯍꯣꯏꯅꯦ, ꯀꯔꯤꯁꯨ ꯇꯧꯗ꯭ꯔꯕꯗꯤ ꯌꯥꯝꯅ ꯐꯩꯅꯦ꯫ ꯀꯔꯤꯒꯨꯝꯕ ꯇꯧꯔꯝꯂꯕꯗꯤ ꯍꯥꯏꯕꯒꯤ ꯋꯥꯅꯤ꯫ ꯏꯄꯥꯒꯤ ꯕꯣꯌꯥꯏ, ꯏꯄꯥꯒꯤ ꯂꯤꯆꯩꯗꯣ ꯅꯪ ꯈꯛ ꯀꯥꯎꯒꯅꯨꯀꯣ." "ꯄꯥꯕꯒꯤ ꯂꯤꯆꯩ ꯃꯆꯥꯗꯨꯔꯣ ꯍꯥꯏꯁꯦ? ꯄꯥꯕ, ꯑꯉꯥꯡ ꯑꯣꯏꯔꯤꯉꯩꯗ ꯃꯃꯥ ꯃꯄꯥꯁꯤꯡꯅ ꯃꯆꯥ ꯑꯣꯏꯕꯁꯤꯡꯕꯨ ꯂꯝꯍꯦꯟ ꯇꯨꯍꯦꯟꯕ ꯇꯧꯔꯛꯄꯗ ꯋꯥꯔꯛꯂꯤꯕꯅꯤ ꯍꯥꯏꯗꯨꯅ ꯐꯨꯕ ꯆꯩꯕꯒꯤ ꯋꯥꯅꯤꯗ꯫ ꯍꯧꯖꯤꯛꯇꯤ ꯅꯆꯥ ꯑꯩꯁꯦ ꯆꯥꯎꯔꯕꯅꯤ, ꯑꯗꯨꯁꯨ ꯄꯥꯈꯪ ꯐꯥꯔꯕ, ꯃꯇꯝ ꯆꯥꯗꯅ ꯋꯥꯔꯛꯏꯅꯤ ꯍꯥꯏꯗꯨꯅꯅꯦ ꯉꯥꯡꯕ ꯆꯩꯕ ꯇꯧꯕꯗꯒꯤꯅꯦ ꯃꯄꯥ ꯃꯃꯥ ꯑꯃꯗꯤ ꯃꯆꯥ ꯑꯅꯤꯒꯤ ꯃꯔꯛꯇ ꯃꯨꯛꯅꯕ ꯊꯣꯛꯂꯤꯁꯦ꯫ ꯑꯁꯤꯒꯨꯝꯕ ꯋꯥꯐꯝ ꯑꯁꯤꯗꯒꯤꯅꯤ ꯃꯆꯥꯅ ꯃꯄꯥ ꯍꯥꯠꯂꯦ ꯀꯩꯀꯥ ꯇꯧꯅꯔꯤꯕ ꯃꯌꯥꯝꯁꯦ꯫ ꯄꯥꯕꯗꯣ ꯀꯔꯤꯝꯇ ꯇꯥꯗ꯭ꯔꯕ꯭ꯔꯣ? ꯍꯧꯖꯤꯛꯄꯨ ꯄꯥꯕꯒꯤ ꯂꯤꯆꯩꯗꯨꯅ ꯀꯩꯗꯧꯅꯗꯣꯔꯤꯒꯦ? ꯍꯥꯏ, ꯐꯅ ꯆꯥꯎꯕ ꯁꯟ ꯑꯣꯏꯔꯕꯁꯨ ꯑꯔꯇꯤꯇꯤ ꯈꯣꯟꯖꯦꯜ ꯇꯥꯔꯛꯇ꯭ꯔꯕꯗꯤꯅꯦ ꯃꯪꯌꯥꯡꯂꯤꯡ ꯑꯗꯨꯗꯅꯦ ꯁꯥꯖꯩꯅ ꯁꯦꯠ ꯀꯟꯗꯨꯅ ꯃꯃꯥꯏ ꯆꯨꯝꯂꯤꯕꯗꯨꯅꯤ꯫ ꯐꯅ ꯆꯥꯎꯒꯦꯔꯥ ꯄꯥꯈꯪ ꯐꯥꯒꯦꯔꯥ ꯑꯩꯈꯣꯏꯒꯤ ꯃꯤꯠꯇꯗꯤ ꯅꯈꯣꯏꯁꯦ ꯑꯉꯥꯡ ꯑꯣꯏꯅ ꯎꯔꯤꯕꯅꯤꯅꯦ ꯑꯗꯨꯃ꯫ ꯅꯪꯅ ꯍꯥꯏꯔꯤꯕꯁꯤꯅꯗꯤ ꯃꯃꯥ ꯃꯄꯥ ꯑꯣꯏꯕꯁꯤꯡꯅ ꯃꯆꯥꯁꯤꯡꯕꯨ ꯉꯥꯡꯕ ꯐꯨꯕ ꯑꯁꯤ ꯁꯨꯡꯌꯥ ꯌꯥꯗ꯭ꯔꯦ ꯑꯁꯤꯅꯤꯅꯦ꯫ ꯏꯆꯥꯁꯦ ꯍꯧꯖꯤꯛꯇꯤ ꯆꯥꯎꯔꯕꯅꯤꯀꯣ, ꯄꯥꯈꯪ ꯀꯥꯏꯗꯣ ꯐꯥꯔꯕꯅꯤꯀꯣ꯫ ꯍꯥꯏ ꯍꯨꯔꯥꯟꯕ, ꯃꯁꯤ..." ꯕꯣꯌꯥꯏꯅ ꯃꯈꯣꯜ ꯑꯗꯨ ꯈꯔ ꯀꯟꯈꯠꯂꯛꯇꯨꯅ ꯈꯨꯝꯃꯤ, "ꯑꯩꯕꯨ ꯍꯨꯔꯥꯟꯕ ꯀꯥꯏꯅ ꯍꯨꯔꯥꯟꯕ ꯀꯥꯏ ꯍꯥꯏꯅꯦ? ꯍꯨꯔꯥꯟꯕꯕꯨ ꯍꯨꯔꯥꯟꯕ ꯍꯥꯏꯗ꯭ꯔꯗꯤ ꯀꯔꯤ ꯍꯥꯏꯒꯅꯤ? ꯅꯪꯁꯦ ꯍꯧꯖꯤꯛꯇꯤ ꯆꯥꯎꯔꯦ ꯁꯥꯡꯂꯦ, ꯃꯄꯥ ꯑꯩꯅ ꯐꯨꯕ ꯆꯩꯕ ꯉꯝꯂꯔꯣꯏ ꯍꯥꯏꯅ ꯅꯪ ꯈꯜꯂꯤꯕ꯭ꯔꯣ? ꯍꯩ, ꯂꯤꯆꯩ ꯑꯁꯤꯅꯅꯦ ꯅꯪꯒꯤ ꯄꯨꯟꯁꯤꯒꯤ ꯂꯝꯕꯤꯕꯨ ꯆꯨꯝꯂꯛꯄꯅꯤ꯫ ꯏꯄꯥꯅꯅꯦ ꯏꯆꯥ ꯃꯊꯟꯇꯅꯤ ꯆꯥꯎꯔꯛ ꯁꯥꯡꯂꯛꯂꯦ ꯍꯥꯏꯗꯨꯅ ꯈꯖꯤꯛ ꯀꯣꯝꯊꯣꯛꯂꯨꯕꯗ ꯅꯪꯅ ꯉꯁꯤꯒꯤ ꯐꯤꯕꯝꯁꯤꯗ ꯌꯧꯁꯟꯈ꯭ꯔꯤꯕ ꯑꯁꯤꯅꯤ꯫ ꯄꯨꯟꯁꯤ ꯆꯨꯞꯄ ꯑꯩꯕꯨ ꯅꯪꯒꯤ ꯂꯤꯆꯩ ꯑꯗꯨꯅ ꯐꯨꯗꯨꯅꯅꯦ ꯁꯨꯝ ꯂꯩꯒꯦ ꯍꯥꯏꯔꯤꯕ꯭ꯔꯣ? ꯄꯥꯕ, ꯅꯪꯒꯤ ꯋꯥꯗꯣ ꯌꯥꯝ ꯍꯦꯟꯃꯜꯂꯦ, ꯇꯨꯝꯕꯤꯔꯨꯔꯣ ꯌꯥꯔꯦ ꯄꯥꯕ." "ꯇꯨꯝꯈꯤꯔꯣꯏ ꯑꯩꯗꯤ, ꯉꯁꯤꯗꯤꯅꯦ ꯅꯪꯕꯨ ꯁꯪꯒꯤꯗꯧꯔꯤꯕꯅꯤ." "ꯀꯩꯒꯤꯅꯣ ꯄꯥꯕ?" "ꯉꯁꯤꯗꯒꯤ ꯅꯪ ꯅꯨꯃꯤꯗꯥꯡꯗꯅꯦ ꯃꯄꯥꯟ ꯊꯣꯛꯄ ꯌꯥꯔꯔꯣꯏ꯫ ꯅꯪꯅ ꯇꯤꯟꯅꯔꯤꯕ ꯄꯨꯜꯂꯤꯕ ꯃꯤꯑꯣꯏꯁꯤꯡꯗꯣ ꯏꯄꯥ ꯄꯥꯝꯗꯦꯅꯦ꯫ ꯃꯔꯨꯞ ꯑꯃ ꯇꯤꯟꯅꯕꯗ ꯄꯥꯝꯃꯤ ꯄꯥꯝꯗꯦ ꯍꯥꯏꯅ ꯈꯟꯗꯣꯛ ꯈꯟꯖꯤꯟ ꯇꯧꯕꯒꯤ ꯃꯊꯧ ꯇꯥꯗꯦꯗ ꯄꯥꯕ꯫ ꯄꯨꯝꯅꯃꯛꯄꯨ ꯇꯤꯟꯅꯕ ꯌꯥꯕ ꯃꯤꯁꯛ ꯑꯗꯨꯅꯤ ꯑꯐꯕ ꯃꯤ ꯍꯥꯏꯔꯤꯕꯁꯦ꯫ ꯍꯥꯏ, ꯄꯨꯝꯅꯃꯛꯄꯨ ꯇꯤꯟꯅꯕ ꯌꯥꯔꯤꯕꯅꯤ ꯍꯥꯏꯗꯨꯅ ꯄꯨꯝꯅꯃꯛ ꯑꯗꯨꯒꯤ ꯃꯇꯨꯡ ꯏꯟꯗꯨꯅ ꯅꯪꯕꯨ ꯁꯨꯝ ꯆꯠꯇꯨꯅ ꯂꯩꯗꯧꯔꯤꯕ꯭ꯔꯥ? ꯆꯥꯎꯔꯦ, ꯄꯥꯈꯪ ꯐꯥꯔꯦ, ꯅꯨꯄꯤ ꯀꯣꯏꯒꯦ ꯍꯥꯏꯗꯤ ꯈꯜꯂꯦ, ꯑꯗꯨꯕꯨ ꯀꯔꯤ ꯊꯕꯛ ꯁꯨꯗꯨꯅ ꯀꯔꯝꯕꯅ ꯍꯦꯟꯅ ꯁꯦꯟ ꯇꯥꯟꯗꯨꯅ ꯄꯨꯟꯁꯤ ꯑꯗꯨꯕꯨ ꯃꯔꯦꯛ ꯃꯍꯥꯎ ꯊꯣꯛꯅ ꯍꯤꯡꯒꯅꯤ ꯍꯥꯏꯕꯗꯤ ꯈꯟꯗꯦꯅꯦ꯫
ꯃꯗꯨꯒꯤ ꯁꯨꯅꯤꯡꯗꯕ ꯍꯨꯔꯥꯟꯕ ꯑꯗꯨꯒ ꯅꯠꯇ꯭ꯔꯕꯗꯤ ꯅꯪꯒꯤ ꯅꯄꯨꯟꯁꯤꯗꯣ ꯄꯨꯅꯤꯡꯉꯥꯏ ꯃꯤ ꯑꯃꯠꯇ ꯂꯩꯔꯔꯣꯏꯗ꯭ꯔꯣ? ꯄꯥꯕꯒꯤ ꯋꯥꯗꯨꯗꯤ ꯍꯦꯟꯃꯜꯂꯤꯗ. ꯃꯤꯉꯣꯟꯗꯕ ꯑꯗꯨꯃꯥꯏꯅ ꯍꯥꯏꯕ ꯍꯧꯅꯕ꯭ꯔꯣ? ꯃꯤꯅ ꯇꯥꯈ꯭ꯔꯗꯤ ꯀꯩꯅꯦ ꯍꯥꯏꯅꯈꯤꯗꯣꯏꯅꯣ? ꯑꯩꯅ ꯉꯥꯡꯂꯤꯕ ꯑꯁꯤꯒꯨꯝꯅꯅꯦ ꯃꯈꯣꯏꯒꯤ ꯃꯃꯥ ꯃꯄꯥꯁꯤꯡꯅꯁꯨ ꯅꯪꯕꯨ ꯉꯥꯡꯂꯝꯒꯗꯣꯏꯅꯤꯅꯦ. ꯃꯤꯔꯦꯝ ꯅꯈꯣꯏ ꯑꯍꯨꯝ ꯄꯨꯟꯁꯤꯜꯂꯒ ꯅꯨꯃꯤꯠ ꯈꯨꯗꯤꯡꯒꯤ ꯑꯍꯤꯡ ꯈꯨꯗꯤꯡꯗ ꯍꯨꯔꯥꯟꯕ ꯆꯠꯂꯤ ꯍꯥꯏꯕꯁꯦ ꯈꯨꯜ ꯂꯩꯀꯥꯏ ꯑꯁꯤꯒꯤ ꯃꯤꯌꯥꯝ ꯄꯨꯝꯅꯃꯛꯅꯅꯦ ꯂꯣꯏꯅ ꯈꯪꯂꯕꯅꯤ. ꯅꯣꯡꯃꯗꯤ ꯍꯨꯔꯥꯟꯕ ꯐꯥꯗꯨꯅꯅꯦ ꯅꯅꯝꯗꯣ ꯇꯠꯄ ꯃꯈꯩ ꯐꯨꯔꯛꯄ ꯁꯣꯏꯔꯣꯏ. ꯅꯀꯨ ꯁꯦꯜꯂꯨꯀꯣ ꯅꯪ. ꯀꯥꯏꯗꯒꯤ ꯋꯥꯅꯣ ꯄꯥꯕ? ꯃꯤꯅ ꯄꯪꯍꯥꯏꯗ ꯍꯥꯏꯖꯤꯜꯂꯒ ꯄꯥꯕꯅ ꯍꯦꯛꯇ ꯊꯥꯖꯔꯤꯕꯅꯤꯅꯦ. ꯍꯣ ꯄꯥꯕ, ꯅꯪꯁꯦ ꯑꯍꯜꯗꯤ ꯑꯣꯏꯁꯤꯜꯂꯛꯂꯦ ꯍꯥꯏꯕꯕꯨ ꯄꯪꯕꯗꯤ ꯌꯥꯝꯅ ꯄꯪꯂꯤꯀꯣ. ꯄꯪꯃꯟꯈ꯭ꯔꯦ ꯍꯥꯏꯕꯅꯤꯗ. ꯈꯨꯜ ꯂꯩꯀꯥꯏ ꯑꯁꯦ ꯌꯥꯝꯅ ꯆꯥꯎꯏ. ꯃꯤ ꯑꯇꯩꯅ ꯍꯨꯔꯥꯜꯂꯒ ꯑꯩꯈꯣꯏꯗ ꯍꯦꯛꯇ ꯏꯔꯥꯟ ꯁꯤꯕ ꯌꯥꯕ꯭ꯔꯣ? ꯃꯈꯣꯏ ꯑꯩꯁꯨ ꯃꯌꯥꯝ ꯑꯃ ꯂꯩꯔꯤ ꯄꯣꯠꯅꯤ. ꯃꯈꯣꯏꯗꯅꯦ ꯇꯥꯏꯅꯕ ꯉꯝꯗ꯭ꯔꯒ ꯑꯩꯈꯣꯏꯗ ꯍꯨꯔꯥꯟꯕ ꯀꯥꯏꯅ. ꯑꯩꯅ ꯁꯥꯎꯔꯛꯄ ꯅꯨꯃꯤꯠ ꯑꯃꯗꯅꯦ ꯁꯣꯏꯔꯣꯏ ꯍꯥꯏꯁꯤꯅꯤꯍꯦ. ꯁꯣꯏꯔꯣꯏ ꯍꯥꯏꯕꯗꯤ ꯀꯔꯤꯅꯣ? ꯍꯨꯔꯥꯟꯕ ꯃꯤꯕꯨ ꯍꯨꯔꯥꯜꯂꯤ ꯍꯥꯏꯕꯅꯤ. ꯃꯁꯤꯗ ꯀꯔꯤꯒꯤ ꯁꯥꯎꯐꯝ ꯊꯣꯛꯀꯦ? ꯏꯄꯥꯒꯤ ꯕꯣꯌꯥꯏ, ꯅꯨꯡꯁꯤꯠ ꯁꯤꯠꯇꯅ ꯎꯅꯥ ꯂꯦꯡꯕ ꯍꯧꯅꯗꯦꯅꯦ. ꯃꯔꯝ ꯂꯩꯗꯨꯅꯅꯦ ꯃꯤꯅ ꯉꯥꯡꯅꯕꯅꯤ. ꯅꯪꯅ ꯌꯨꯝꯁꯤꯗ ꯐꯖꯅ ꯂꯩꯕ ꯑꯣꯏꯌꯨ. ꯃꯈꯣꯏꯒꯤ ꯃꯃꯥꯡꯗ ꯆꯣꯡꯊꯣꯛꯇꯨꯅ ꯏꯁꯥꯒꯤꯗꯃꯛ ꯄꯥꯃꯣꯝ ꯇꯤꯡꯊꯣꯛꯇꯨꯅ ꯂꯦꯞꯀꯦꯅꯤ ꯏꯄꯥꯁꯦ. ꯕꯣꯌꯥꯏꯅ ꯃꯄꯥꯒꯤ ꯋꯥꯗꯨꯗ ꯁꯠ ꯑꯃꯨꯛ ꯈꯨꯝꯃꯤ. ꯅꯨꯡꯁꯤꯠ ꯁꯤꯠꯇ꯭ꯔꯕꯁꯨ ꯎꯅꯥ ꯂꯦꯡꯕꯗꯤ ꯌꯥꯏ ꯀꯩꯅꯣ ꯄꯥꯕ. ꯄꯥꯝꯕꯤ ꯑꯗꯨꯒꯤ ꯃꯈꯣꯡꯗ ꯈꯨꯄꯥꯏ ꯆꯦꯠꯅ ꯄꯥꯏꯗꯨꯅ ꯊꯥꯔ ꯅꯤꯛꯂꯕꯗꯤꯅꯦ ꯄꯥꯃꯦꯜ ꯑꯗꯣ ꯁꯣꯏꯗꯅ ꯂꯦꯡꯒꯅꯤ. ꯄꯥꯕ, ꯂꯩꯀꯥꯏꯒꯤ ꯃꯤꯁꯤꯡꯁꯤ ꯌꯥꯝꯅ ꯐꯠꯇꯦꯅꯦ. ꯏꯄꯥ ꯏꯆꯥ ꯑꯩꯈꯣꯏ ꯑꯅꯤꯇ ꯂꯩꯕ ꯑꯁꯤꯗꯅꯦ ꯌꯥꯝꯅ ꯌꯦꯡꯁꯤꯜꯂꯦ. ꯑꯗꯨꯅꯅꯤ ꯃꯈꯣꯏꯅ ꯑꯩꯒꯤ ꯃꯔꯝꯗ ꯐꯠꯇꯕ ꯀꯌꯥ ꯑꯃ ꯍꯥꯏꯔꯤꯕꯗꯣ. ꯀꯔꯤꯁꯨ ꯊꯥꯖꯕꯤꯔꯨꯅꯨ ꯄꯥꯕ. ꯏꯆꯥꯗꯤ ꯆꯥꯎꯔꯕꯅꯤꯅ ꯋꯥ ꯉꯥꯡꯕꯒꯁꯦ ꯌꯥꯝꯅ ꯍꯩꯔꯦꯗꯀꯣ. ꯑꯗꯨꯕꯨ ꯐꯩ. ꯃꯤꯑꯣꯏꯕ ꯍꯥꯏꯕꯁꯦ ꯃꯄꯥꯡꯒꯜꯅ ꯐꯔꯤꯉꯩꯗꯤ ꯍꯦ ꯇꯣꯡꯕ ꯉꯥꯛꯇꯅꯤ. ꯏ ꯈꯦꯟꯒꯠꯂꯛꯄ ꯃꯇꯝ ꯑꯣꯏꯕꯅ ꯅꯪꯅ ꯀꯅꯥꯕꯨꯁꯨ ꯀꯤꯗꯕꯅꯤ. ꯃꯤꯑꯣꯏꯕꯗꯤ ꯀꯣꯟꯅ ꯁꯤꯡꯕꯅꯤ. ꯑꯗꯨꯕꯨ ꯕꯣꯌꯥꯏ, ꯀꯣꯟꯅ ꯁꯤꯡꯕ ꯑꯁꯤꯗꯤꯅꯦ ꯀꯔꯤꯁꯨ ꯀꯥꯟꯅꯗꯕꯅꯤꯀꯣ. ꯆꯩꯅꯥ ꯐꯪꯗ꯭ꯔꯤꯉꯩ ꯍꯥꯟꯅ ꯃꯨꯟꯅ ꯋꯥꯈꯜ ꯇꯧꯍꯧꯒꯗꯕꯅꯤ. ꯅꯪꯅ ꯆꯠꯂꯤꯕ ꯂꯝꯕꯤ ꯑꯗꯨꯗ ꯑꯀꯤꯕ ꯃꯁꯛ ꯀꯌꯥ ꯑꯃ ꯁꯣꯏꯗꯅ ꯊꯦꯡꯅꯔꯛꯀꯅꯤ. ꯑꯗꯨꯕꯨ ꯅꯪꯅ ꯈꯪꯒꯗꯕꯗꯤ ꯅꯄꯥ ꯑꯩꯗꯤ ꯁꯣꯜꯂꯕꯅꯤ ꯍꯥꯏꯕ ꯑꯁꯤꯇꯅꯤ. ꯏꯆꯥꯁꯤꯡꯅꯅꯦ ꯃꯤꯊꯣꯏ ꯃꯤꯍꯦꯟꯕ ꯑꯣꯏꯔꯛꯄ ꯃꯇꯝꯗ ꯃꯃꯥ ꯃꯄꯥ ꯑꯣꯏꯕꯁꯤꯡꯅ ꯌꯥꯝꯅ ꯍꯔꯥꯎꯖꯕꯅꯤ. ꯃꯆꯥꯒꯤ ꯃꯥꯡ ꯊꯥꯗꯨꯅ ꯂꯦꯞꯄ ꯉꯝꯕꯅꯤ. ꯑꯗꯨꯕꯨ ꯏꯖꯠ ꯃꯥꯡꯕ ꯃꯤꯡꯊꯣꯜ ꯑꯃꯒꯤꯗꯃꯛꯇꯗꯤꯅꯦ ꯃꯃꯥꯡ ꯊꯥꯗꯨꯅ ꯂꯦꯞꯄ ꯏꯄꯥꯗꯤ ꯈꯛ ꯉꯝꯂꯣꯏꯀꯣ. ꯍꯣ ꯂꯦꯞꯄꯤꯒꯅꯣ. ꯂꯦꯞꯄꯨꯁꯨ ꯍꯥꯏꯖꯗꯦ. ꯄꯥꯕꯕꯨ ꯋꯥꯗ꯭ꯔꯣ? ꯉꯁꯥꯏꯗꯒꯤ ꯋꯥꯔꯦꯡ ꯁꯩꯔꯦꯡ ꯂꯦꯡꯂꯤꯕꯗꯨꯕꯣ? ꯇꯨꯝꯕꯤꯔꯤꯔꯣ? ꯃꯇꯝꯁꯦ ꯐꯅ ꯊꯦꯡꯖꯤꯜꯂꯝꯂꯒꯅꯤ. ꯍꯨꯔꯥꯟꯕ ꯍꯩꯕ ꯑꯁꯤꯡꯕ ꯅꯠꯇꯦꯀꯣ. ꯍꯨꯔꯥꯟꯕ ꯃꯀꯣꯛꯇꯤ ꯅꯨꯡꯉꯥꯏꯈꯤꯕ ꯌꯥꯏ. ꯑꯗꯨꯕꯨ ꯍꯨꯔꯥꯟꯕ ꯃꯤꯒꯤ ꯃꯔꯜꯗꯤ ꯂꯦꯝꯅ ꯑꯗꯨꯃꯛ ꯃꯥꯡꯈꯤꯕꯅꯤ. ꯏꯁꯥꯒꯤ ꯍꯨꯃꯥꯡꯃꯜꯅ ꯑꯊꯣꯏꯕ ꯏꯔꯜꯅꯤ ꯍꯥꯏꯕꯁꯦ ꯅꯪ ꯈꯛ ꯀꯥꯎꯒꯅꯨ. ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕ ꯑꯃ ꯂꯩꯕꯅꯤ. ꯅꯍꯥꯛꯁꯨ ꯅꯈꯨꯗꯣ ꯁꯦꯟꯖꯧꯀꯣ ꯅꯪ. ꯃꯆꯥꯅꯨꯄꯥꯗ ꯑꯁꯨꯝꯅ ꯍꯥꯏꯔꯝꯂꯒ ꯃꯍꯥꯛꯀꯤ ꯐꯃꯨꯡꯗ ꯀꯥꯔꯣꯝꯗ ꯆꯪꯈ꯭ꯔꯤ. ꯕꯣꯌꯥꯏꯅ ꯂꯩꯍꯧꯏ. ꯀꯅꯥꯒꯤ ꯇꯔꯥ? ꯀꯅꯥꯒꯤ ꯅꯣꯡꯃ? ꯑꯩꯈꯣꯏꯅ ꯍꯨꯔꯥꯜꯂꯤꯕꯁꯦ ꯃꯈꯣꯏꯅ ꯃꯄꯣꯠꯁꯤꯡ ꯑꯗꯨꯕꯨꯅꯦ ꯆꯦꯛꯁꯤꯟꯅ ꯊꯝꯅꯕꯅꯤ. ꯍꯨꯔꯥꯟꯕ ꯃꯤꯕꯨ ꯐꯩ ꯍꯥꯏꯒꯦꯗꯤ ꯂꯩꯇꯦ. ꯑꯃꯨꯛ ꯃꯊꯟꯇ ꯍꯥꯏꯖꯩ. ꯑꯩꯈꯣꯏ ꯄꯥꯕꯒ ꯉꯥꯡꯅꯔꯤꯉꯩꯁꯤꯗ ꯃꯇꯝꯁꯦ ꯐꯅ ꯌꯥꯝꯅ ꯍꯧꯖꯤꯜꯂꯝꯂꯒꯅꯤ. ꯈꯣꯡꯅꯥꯡ ꯃꯈꯣꯡꯗꯨꯗ ꯏꯇꯥꯎ ꯑꯅꯤꯗꯣ ꯑꯩꯕꯨ ꯉꯥꯏꯗꯨꯅ ꯂꯩꯔꯝꯃꯅꯤ. ꯑꯩꯈꯣꯏ ꯄꯥꯕꯁꯤꯅꯅꯦ ꯃꯇꯥꯡ ꯆꯥꯗꯅ ꯂꯥꯡꯂꯛꯈꯤꯕꯁꯤꯅ. ꯑꯁꯨꯝꯅ ꯈꯟꯗꯨꯅ ꯃꯃꯥꯡ ꯊꯣꯡ ꯑꯗꯣꯝꯗ ꯊꯣꯛꯂꯛꯏ. ꯊꯣꯡ ꯑꯗꯨꯕꯨ ꯉꯥꯁꯤꯜꯂꯝꯂꯒ ꯊꯣꯡꯒꯥꯜ ꯑꯗꯣꯝꯗ ꯆꯨꯝꯗ꯭ꯔꯤꯡꯅ ꯊꯣꯛꯈ꯭ꯔꯤ. ꯐꯃꯨꯡꯗ ꯇꯨꯝꯂꯤꯕ ꯕꯣꯌꯥꯏꯒꯤ ꯃꯄꯥꯅ ꯋꯥꯈꯜꯗ ꯑꯗꯨꯃꯛ ꯈꯜꯂꯤ. ꯑꯩꯅ ꯏꯆꯥ ꯃꯇꯣꯝꯇꯅꯤ ꯍꯥꯏꯗꯨꯅ ꯂꯨꯅ ꯆꯥꯅ ꯇꯧꯗꯨꯅ ꯊꯝꯂꯛꯄꯅꯤ. ꯑꯗꯨꯕꯨ ꯍꯧꯖꯤꯛꯇꯤ ꯑꯩꯅ ꯂꯨꯅ ꯆꯥꯅ ꯇꯧꯔꯛꯄꯒꯤ ꯃꯍꯩ ꯑꯗꯣ ꯐꯪꯂꯔꯦ. ꯃꯃꯥ ꯃꯄꯥ ꯑꯃ ꯑꯣꯏꯅ ꯐꯅꯕ ꯈꯖꯤꯛ ꯉꯥꯡꯂꯨꯕꯗ ꯃꯍꯥꯛꯀꯤ ꯃꯐꯝꯗꯗꯤ ꯌꯦꯛꯅꯕꯅ ꯉꯥꯡꯕꯒꯨꯝꯅ ꯈꯜꯂꯔꯦ. ꯑꯩꯁꯨ ꯈꯪꯉꯤ ꯃꯁꯤ ꯄꯨꯝꯅꯃꯛ ꯑꯁꯦ ꯃꯤꯑꯣꯏꯕꯒꯤ ꯆꯍꯤꯒꯤ ꯃꯇꯥꯡꯅꯤ. ꯅꯍꯥ ꯑꯣꯏꯔꯤꯉꯩ ꯃꯇꯝꯗꯗꯤ ꯀꯅꯥꯅꯁꯨ ꯍꯥꯏꯕ ꯋꯥ ꯇꯥꯅꯤꯡꯗꯦ. ꯑꯩꯅ ꯈꯜꯂꯤꯕ ꯋꯥꯈꯜ ꯑꯗꯨꯅ ꯆꯨꯝꯂꯦ ꯍꯥꯏꯅ ꯈꯟꯗꯨꯅ ꯈꯣꯡ ꯊꯥꯡꯕ ꯉꯥꯛꯇꯅꯤ. ꯃꯁꯤꯅꯗꯤ ꯄꯨꯟꯁꯤ ꯂꯝꯕꯤ ꯑꯁꯦ ꯐꯠꯇꯕꯤ ꯂꯝꯕꯤ ꯑꯃꯗ ꯍꯦꯛꯇ ꯊꯥꯡꯖꯤꯟꯈꯤꯕꯅꯤ. ꯑꯃꯔꯣꯝꯗ ꯃꯃꯥ ꯃꯄꯥ ꯑꯣꯏꯕꯁꯤꯡꯅ ꯃꯆꯥꯁꯤꯡꯕꯨ ꯂꯣꯏꯅ ꯅꯨꯡꯁꯤꯕ ꯉꯥꯛꯇꯅꯤ.
masabu nungsi haiduna mapam thokduna minungsi utluba aduna masa sing asigi mafamdadi phattaba lambide hena changsinenaba insinbaga chap manana thokre ichana kajik lam helakpada phudana warakkadabagi matamda isabu nushiribani haiduna thamoida wakhalda isa phuba yade icha nagani khanduna manadana he loithoi masina achouba maram ama oiduna macha singbu mangnaba machak ama oirei aduna laibak macha sa isabu nungsibani haibasidi taibang mi khakta natana malem taibang pal asida leiriba jiba singini phana yamna ichabu nushiribani haiduna nusiba adubu mapan khak thoaloidabani thamoinungda khakta nushiba adubu phajindanu thamgadabani masina aphaba matik chaba macha amasu ama semba susoi soidana ngamgani thambal dong chaphubu kainaba yeibara kaidong nungda yeidabani macha singbu phunaba warak watembani masi khak kauganu ko wakal asiga iroinana mahak tumthakirami samdana khonglang makong aduda thopaga chawtongana family amama marek aduda mangak ado thanga tuna amuk su yengi chawtona hairei kharangana tholaksiko haina aduk fazana haina khraga karino mahakna huju phawba laktrisiba fazana haiba wahadane line hekta litho e haibado mahak tawri mangai laklise phanadi kuiri akhoi no mafam asida ngai laklise as kang marak sida thokno wari daide chak ngana zaduna tholakpani as loina bu tongkreda lahamba mu nambak labra kainom tawre baidi tanjadu da boyai su thone yangna lai mataw anina famduna leiriba aduge manakta famthei aduga hairei sawya de khara thengdokre khara dana tene thengdokri basiso ho khoi babado aibo halaga wakoi me amane ngangdana leiriba hekta chitlawna le thorokduna ne lakdo yadaba mahaki wathido taringai de thengkhrini hojiti laklabanina yarese thopana mahairei masidi kadomdoina chatsigi ta kutak asomdoina pharoidro sautona nganga ikoina chatpado khunkhadani ko ngasidi khunthaktoina chatkrase dudi boyaina ngai khomukta khullekai asida huranba chapase khulgi mioi singna loina khangnaba male aikoi pabana so yamna khangna hairi bahakna aikoi bune huranbani khuncha miyamna aikoi bu huranba phado wi ngai duna leiri hainane hairakli khul asida huranba mi leire numidang athengbada huranba chali haiba simadi khangnaram bayai adubi taw aikoi bu hekta masak khangba dudine kanana su khanglamoida sak khanglabadi yumda laktuna nahana irang ama thoklani natrane thopana amuk tapna khulai kai se yamna sawi aikoi nataba huranba taisu soidana leramgani makhoina huralaga aikoi da tainabadine iharoida itaw kana dese makhoina ne loina huranba hana hankibatari law chalasi phare chalasi ada namina nadi yamna singbatai ko makhoi ahum adu haugatuna kunthaklomda chatpa hawi makhoi ahum asina khul asida asamna huran chunthige thabak tawrakliba ase matam kharadi kuiri lona tawba thabak oibana kana amatana khangdabani kana amatana khangdaba tarabasu makhoi gi mama mapa oiba singnadi khanglibani karamnadi khangloi phamungda tumliba tombado tumbadi yadi oida amu on yeta bu jep tawduna leri amuksu wakhalda asamna khalli hauji phawba hanjilakti ne madugi angangdo mahakna samna tawribase phanadi kuishilakli aina phanai ngang saklabaso mahakna mana mathunda haptri ahal aina haiba wase mahakna khak thausadri karamna tawraga aigi isagi punsigi lambi asibu chumthokani mahatagi khanbada aise wakhal ingba haibadu mane sokam ngamdrabani se namidan khudingi machana pana thokiba aduga nungalamdaida hanjilakpa asi mahakna loina khangi phana ngangi phana sai adubu sanda kaino thiba haibadu mak thokri
ꯅꯣꯡꯗ ꯏꯁꯤꯡ ꯆꯥꯏꯕꯒ ꯆꯞ ꯃꯥꯟꯅꯈ꯭ꯔꯦ ꯉꯥꯡꯂꯣꯏ ꯈꯟꯅ ꯉꯥꯡꯗ꯭ꯔꯦ ꯃꯆꯥꯅꯨꯄꯥꯒꯤ ꯂꯤꯆꯠ ꯑꯗꯣ ꯑꯁꯨꯝ ꯍꯦꯟꯒꯠꯂꯛꯏ ꯅꯣꯡꯃꯁꯨ ꯂꯩꯀꯥꯏꯒꯤ ꯃꯇꯥꯎ ꯑꯃꯅ ꯇꯣꯝꯕꯗ ꯍꯥꯏ ꯈꯨꯜ ꯂꯩꯀꯥꯏ ꯑꯁꯤꯗ ꯑꯍꯤꯡ ꯈꯨꯗꯤꯡꯒꯤ ꯍꯨꯔꯥꯟꯕ ꯑꯃ ꯆꯠꯂꯤꯅꯦ ꯃꯤ ꯄꯨꯝꯅꯃꯛꯅ ꯂꯣꯏꯅ ꯈꯪꯅꯔꯕꯅꯤ ꯍꯨꯔꯥꯟꯕ ꯑꯗꯨꯕꯨ ꯐꯥꯒꯗꯕꯒꯤ ꯁꯦꯝ ꯁꯥꯗꯨꯅꯁꯨ ꯂꯩꯔꯕꯅꯤ ꯑꯩꯅ ꯍꯥꯏꯕꯗꯤ ꯃꯤꯒꯤ ꯃꯄꯣꯠ ꯃꯔꯟꯕꯨ ꯍꯨꯔꯥꯟꯅꯤ ꯀꯥꯏꯅ ꯈꯟꯗꯨꯅ ꯍꯨꯔꯥꯜꯂꯤꯕ ꯃꯈꯣꯏꯗꯣ ꯀꯔꯤꯅꯣ ꯍꯥꯏꯕꯅꯤꯗ ꯃꯈꯣꯏꯒꯤ ꯃꯀꯣꯛꯇꯨꯕꯨ ꯁꯟꯊꯤꯒ ꯍꯥꯟꯕ ꯖꯥꯠꯂꯣ ꯇꯣꯝꯕꯁꯨ ꯑꯃꯨꯛ ꯈꯨꯝꯃꯤ ꯏꯇꯥꯎ ꯃꯤꯅ ꯐꯠꯂꯣꯏꯒꯦ ꯌꯥꯎꯅ ꯐꯠꯇ꯭ꯔꯕꯗꯤꯅꯦ ꯎꯄꯥꯏ ꯀꯔꯤꯁꯨ ꯂꯩꯕ ꯅꯠꯇꯦꯗ ꯐꯠꯇꯕ ꯃꯤꯒꯤ ꯍꯤꯗꯥꯛ ꯂꯩꯇꯦ ꯍꯥꯏꯅꯔꯤꯕꯗꯨꯅꯤ ꯍꯨꯔꯥꯟꯕ ꯃꯈꯣꯏ ꯈꯔ ꯂꯩꯕꯅ ꯈꯨꯜ ꯂꯩꯀꯥꯏ ꯑꯁꯤ ꯃꯤꯡꯆꯠ ꯊꯤꯍꯜꯂꯕꯅꯤ ꯏꯇꯥꯎ ꯍꯣꯏꯅꯦ ꯃꯈꯣꯏꯅ ꯍꯨꯔꯥꯟꯕ ꯑꯣꯏꯔꯤꯅꯦ ꯑꯗꯨꯗ ꯑꯩꯅ ꯍꯥꯏꯅꯤꯡꯂꯤꯕꯗꯤꯅꯦ ꯃꯈꯣꯏꯒꯤ ꯃꯃꯥ ꯃꯄꯥ ꯑꯣꯏꯕꯁꯤꯡ ꯑꯗꯨꯕꯨꯅꯤꯅꯦ ꯅꯨꯄꯥ ꯑꯗꯨꯅ ꯑꯁꯝꯅ ꯍꯥꯏꯔꯛꯄ ꯑꯁꯤꯗ ꯇꯣꯝꯕꯗꯣ ꯃꯊꯃꯣꯏ ꯑꯗꯨ ꯈꯧꯇꯛ ꯆꯥꯔꯝꯃꯤ ꯅꯨꯄꯥ ꯑꯗꯨꯅ ꯃꯈꯥ ꯑꯃꯨꯛ ꯇꯥꯔꯛꯏ ꯃꯃꯥ ꯃꯄꯥ ꯑꯃ ꯑꯣꯏꯅ ꯃꯆꯥ ꯑꯗꯨꯕꯨ ꯉꯥꯡ ꯁꯛꯇꯨꯅ ꯋꯥꯔꯛꯄ ꯌꯥꯗ꯭ꯔꯕꯁꯤꯅꯤ ꯃꯈꯣꯏꯁꯨꯅꯦ ꯆꯞ ꯃꯥꯟꯅꯩ ꯃꯆꯥꯅ ꯍꯨꯔꯥꯜꯂꯒꯅꯦ ꯍꯦꯟꯅ ꯄꯨꯛꯅꯤꯡ ꯊꯧꯒꯠꯄꯤꯕ꯭ꯔꯥ ꯀꯩꯅꯣꯝꯃ ꯇꯧꯔꯤꯗ ꯇꯣꯝꯕ ꯃꯍꯥꯛꯀꯤ ꯃꯆꯥꯅ ꯇꯁꯦꯡꯅ ꯍꯨꯔꯥꯟꯕ ꯃꯤꯁꯛ ꯑꯃ ꯍꯥꯏꯕꯗꯨ ꯑꯣꯏꯔꯨꯕꯅ ꯅꯨꯄꯥ ꯑꯗꯨꯅ ꯍꯥꯏꯕ ꯋꯥꯐꯝ ꯑꯗꯨ ꯍꯦꯛꯇ ꯈꯨꯝꯕ ꯉꯝꯂꯝꯗꯦ ꯑꯗꯨꯒꯤꯁꯨ ꯃꯊꯛꯇ ꯃꯈꯣꯏꯒꯤ ꯃꯃꯥ ꯃꯄꯥ ꯄꯜꯂꯛꯄ ꯑꯗꯨꯗ ꯃꯁꯥ ꯑꯗꯣ ꯍꯦꯟꯅ ꯏꯀꯥꯏꯕꯒꯨꯝꯅ ꯇꯧꯔꯝꯃꯤ ꯃꯆꯥꯕꯨ ꯍꯨꯔꯥꯟꯕꯅꯤ ꯍꯥꯏꯗꯨꯅ ꯀꯔꯝꯅ ꯃꯤ ꯑꯇꯣꯞꯄꯗꯗꯤ ꯍꯥꯏꯔꯨꯒꯅꯤ ꯍꯣꯏꯅꯦ ꯏꯇꯥꯎ ꯑꯉꯥꯡ ꯃꯈꯣꯏꯅ ꯋꯥꯈꯜ ꯇꯥꯗ꯭ꯔꯕꯁꯨ ꯋꯥꯈꯜ ꯅꯤꯡꯊꯤꯅ ꯇꯥꯔꯕ ꯃꯃꯥ ꯃꯄꯥ ꯑꯣꯏꯕꯁꯤꯡ ꯑꯗꯨꯅꯅꯦ ꯐꯖꯅ ꯉꯥꯡ ꯁꯛꯄ ꯌꯥꯏ ꯍꯥꯏꯋꯥꯅꯤ ꯃꯆꯥꯁꯤꯡ ꯑꯗꯨꯕꯨ ꯀꯥꯎ ꯊꯥꯕꯗꯧꯅ ꯀꯣꯏꯊꯥ ꯊꯥꯗꯨꯅ ꯊꯝꯂꯕ꯭ꯔꯥ ꯍꯥꯏꯋꯥꯅꯤꯗ ꯏꯇꯥꯎ ꯈꯪꯗꯦ ꯍꯨꯔꯥꯟꯕ ꯃꯁꯤꯡꯅꯗꯤ ꯁꯨꯝ ꯍꯦꯟꯒꯠꯂꯛꯏ ꯈꯨꯜ ꯂꯩꯀꯥꯏ ꯑꯁꯤꯗ ꯂꯩꯕꯕꯨ ꯀꯤꯔꯛꯂꯦꯗ ꯇꯣꯝꯕꯅ ꯃꯍꯥꯛꯀꯤ ꯃꯇꯥꯎꯅ ꯍꯥꯏꯈꯤꯕ ꯋꯥꯐꯝ ꯑꯗꯣ ꯅꯤꯡꯁꯤꯡꯂꯗꯨꯅ ꯑꯃꯨꯛ ꯈꯟꯖꯩ ꯀꯔꯝꯕ ꯃꯃꯥ ꯃꯄꯥ ꯑꯣꯏꯕꯅ ꯃꯆꯥꯁꯤꯡꯕꯨ ꯍꯨꯔꯥꯜꯂꯨ ꯍꯥꯏꯅ ꯏꯟꯁꯤꯜꯂꯨꯒꯅꯤ ꯃꯤꯑꯣꯏꯕꯒꯤ ꯂꯝꯆꯠ ꯁꯥꯖꯠ ꯍꯥꯏꯕꯁꯦ ꯂꯧꯅꯒꯟꯕ ꯂꯩꯅꯥ ꯑꯃꯈꯛꯅꯤ ꯇꯤꯟꯅꯔꯨꯕ ꯅꯛꯅꯔꯨꯕ ꯃꯈꯣꯏꯒꯤ ꯃꯇꯧ ꯇꯝꯕ ꯍꯥꯏꯕꯁꯦ ꯃꯤꯑꯣꯏꯕꯒꯤ ꯂꯨ ꯇꯨꯡꯗ ꯄꯛꯈ꯭ꯔꯕ ꯁꯥꯖꯠꯅꯤ ꯑꯐꯕ ꯃꯤꯒ ꯇꯤꯟꯅꯔꯕꯗꯤ ꯑꯐꯕ ꯋꯥꯈꯜ kaya ꯄꯨꯊꯣꯛꯇꯨꯅ ꯑꯐꯕ ꯊꯕꯛ kaya ꯇꯧꯔꯛꯀꯅꯤ ꯐꯠꯇꯕ ꯃꯤꯑꯣꯏꯒ ꯇꯤꯟꯅꯔꯒꯅ ꯐꯠꯇꯕꯒꯤ ꯐꯠꯇꯕ ꯉꯥꯛꯇ ꯇꯧꯔꯛꯀꯅꯤꯗꯣ ꯑꯩꯁꯨ ꯃꯄꯥ ꯑꯃꯅꯤ ꯅꯠꯇꯦ ꯑꯩꯕꯨ ꯃꯇꯤꯛ ꯆꯥꯗ꯭ꯔꯕ ꯃꯄꯥ ꯑꯃ ꯍꯥꯏꯕꯗꯣ ꯑꯣꯏꯔꯕ꯭ꯔꯥꯅꯦ ꯃꯆꯥꯅꯨꯄꯥꯕꯨ ꯍꯜꯂꯛꯄ꯭ꯔꯥ ꯍꯥꯏꯅ ꯉꯥꯏꯔꯝꯕꯅꯤ ꯑꯗꯨꯕꯨ ꯉꯥꯏꯕ ꯉꯝꯗ꯭ꯔꯗꯨꯅ ꯇꯣꯝꯕ ꯃꯃꯤꯠ ꯑꯗꯣ ꯎꯏꯁꯤꯟꯗꯨꯅ ꯇꯨꯝꯊꯈꯤꯔꯝꯃꯤ ꯁꯣꯝꯗꯅ ꯍꯨꯔꯥꯟꯕ ꯆꯠꯃꯤꯟꯅꯔꯤꯕ ꯕꯣꯌꯥꯏꯅ ꯍꯥꯏꯔꯛꯏ ꯍꯨꯔꯥꯟꯕ ꯀꯥꯏ ꯍꯥꯏꯕ ꯁꯤꯟꯐꯝꯁꯦ ꯑꯔꯥꯏꯕ ꯁꯤꯟꯐꯝ ꯑꯃꯗꯤ ꯅꯠꯇꯦꯀꯣ ꯃꯤꯠꯅ ꯌꯥꯝꯅ ꯁꯤꯡꯕ ꯈꯣꯡ ꯊꯥꯡꯕ ꯊꯨꯕ ꯍꯩꯕ ꯌꯥꯝꯅ ꯆꯪꯂꯝꯕꯅꯤ ꯃꯈꯣꯏꯅꯗꯤ ꯃꯁꯤ ꯄꯨꯝꯕꯁꯦ ꯈꯪꯗꯗꯨꯅ ꯍꯨꯔꯥꯟꯕꯕꯨ ꯄꯥꯎꯊꯣꯛꯄ ꯁꯥꯏ ꯑꯗꯨꯅꯤꯅꯦ ꯏꯇꯥꯎ ꯃꯄꯨꯅ ꯊꯣꯛꯂꯛꯇꯨꯅꯅꯦ ꯆꯦꯟꯕꯗ ꯈꯣꯡꯕꯥꯜꯗ ꯆꯣꯡꯊꯕ ꯀꯌꯥꯅꯤ ꯃꯤꯒꯤ ꯌꯦꯅꯈꯥꯒꯤ ꯑꯃꯥꯡ ꯑꯁꯣꯏ ꯍꯨꯟꯇꯣꯛꯐꯝꯗꯕꯨ ꯀꯨꯝꯗꯨꯅꯅꯦ ꯆꯠꯈꯤꯕ ꯀꯌꯥꯅꯤ ꯊꯋꯥꯏ ꯍꯤꯡꯂꯕꯗꯤ ꯍꯥꯏꯗꯨꯅꯅꯦ ꯋꯥꯄꯜ ꯃꯔꯛꯀꯗꯣ ꯐꯥꯎꯗꯅ ꯃꯈꯣꯏꯅꯗꯤ ꯈꯪꯗ꯭ꯔꯤꯕ ꯍꯨꯔꯥꯟꯕ ꯑꯃ ꯑꯣꯏꯕꯗꯅꯦ ꯎꯊꯛ ꯋꯥꯊꯛ ꯀꯥꯕ ꯍꯩꯕ ꯀꯌꯥ ꯑꯃꯁꯨꯅꯦ ꯌꯥꯝꯅ ꯃꯔꯨ ꯑꯣꯏꯔꯤꯕꯅꯤ ꯃꯤ ꯑꯃꯅ ꯍꯨꯔꯥꯟꯕ ꯑꯣꯏꯅꯤꯡꯉꯦ ꯍꯥꯏꯗꯨꯅꯅꯦ ꯁꯠ ꯍꯦꯛꯇ ꯑꯣꯏꯕ ꯌꯥꯕ ꯅꯠꯇꯦꯕ ꯊꯣꯛꯄꯅ ꯑꯃ ꯑꯩꯈꯣꯏꯗꯤ ꯆꯍꯤꯕꯨ ꯐꯅ ꯌꯥꯝꯁꯤꯜꯂꯛꯑꯕꯅꯤ ꯄꯨꯝꯅꯃꯛꯁꯦ ꯂꯣꯏꯅ ꯈꯨꯠꯂꯣꯏꯔꯦ ꯑꯗꯨꯕꯨ ꯃꯤ ꯑꯃꯅꯗꯤ ꯑꯩꯈꯣꯏꯒꯤ ꯊꯕꯛꯁꯦ ꯄꯥꯛ ꯍꯦꯛꯇ ꯌꯥꯎꯕ ꯌꯥꯒꯅꯤ ꯅꯤꯡꯗꯦ ꯃꯈꯣꯏ ꯑꯍꯨꯝꯅ ꯑꯁꯨꯝꯅ ꯂꯥꯛꯄꯅ ꯈꯨꯟꯇꯛ ꯑꯗꯨ ꯌꯧꯁꯤꯜꯂꯛꯂꯝꯃꯤ ꯊꯣꯛꯄꯅ ꯃꯈꯣꯜ ꯑꯗꯣ ꯈꯔ ꯇꯞꯅ ꯍꯥꯏꯔꯛꯏ ꯏꯇꯥꯎ ꯀꯔꯝꯕ ꯌꯨꯝꯗ ꯆꯪꯁꯤꯒꯦ ꯈꯨꯔꯥ ꯇꯣꯟꯖꯥꯎ ꯍꯣꯏꯒꯤꯗ ꯑꯣꯏꯅ ꯆꯪꯁꯤ ꯃꯈꯣꯏꯗꯤ ꯏꯅꯥꯛ ꯀꯩꯔꯥꯛ ꯈꯔꯁꯨ ꯈꯨꯟꯕꯅꯤ ꯀꯔꯤ ꯍꯨꯔꯥꯟꯕ ꯌꯥꯕ ꯄꯣꯠꯁꯛ ꯂꯩꯕꯒꯦ ꯍꯥꯏꯕꯗꯣ ꯑꯗꯨ ꯌꯦꯡꯂꯨꯔꯁꯤ ꯃꯈꯣꯏ ꯑꯍꯨꯝꯗꯨ ꯇꯣꯟꯖꯥꯎꯒꯤ ꯃꯌꯨꯝꯗ ꯇꯞꯅ ꯇꯞꯅ ꯆꯪꯂꯛꯂꯝꯃꯤ ꯏꯇꯥꯎ ꯏꯪꯈꯣꯜꯂꯣꯝꯒꯤ ꯅꯥꯄꯤ ꯑꯁꯣꯡꯕ ꯃꯔꯛꯁꯤꯗꯅꯦ ꯑꯣꯏꯅ ꯂꯨꯝꯗꯨꯅ ꯆꯠꯁꯤ ꯐꯣꯡꯅ ꯆꯪꯁꯤꯜꯂꯕꯗꯤ ꯌꯥꯔꯔꯣꯏꯕ ꯑꯩꯅ ꯆꯠꯂꯤꯕ ꯑꯁꯤꯒꯤ ꯃꯇꯨꯡꯗꯅꯦ ꯑꯗꯨꯝ ꯏꯜꯂꯣ ꯂꯥꯎ ꯕꯣꯌꯥꯏꯅ ꯃꯥꯡ ꯊꯥꯗꯨꯅ ꯏꯪꯈꯣꯜ ꯑꯗꯣꯝꯗꯒꯤ ꯐꯥꯎꯖꯤꯟꯗꯨꯅ ꯑꯣꯏꯅ ꯆꯠꯂꯝꯃꯤ ꯇꯨꯡꯗ ꯊꯪꯂꯤꯕ ꯊꯣꯛꯄꯅ ꯏꯪꯈꯣꯜ ꯑꯗꯨꯗ ꯃꯥꯏꯔꯦꯟ ꯑꯆꯧꯕ ꯑꯃ ꯄꯥꯟꯗꯨꯅ ꯂꯩꯔꯤꯕꯗꯣ ꯍꯦꯛ ꯎꯔꯝꯃꯤ ꯃꯥꯏꯔꯦꯟꯅꯤꯅꯦ ꯃꯁꯤꯗꯤ ꯐꯅꯗꯨꯝ ꯐꯔꯦ ꯃꯥꯏꯔꯦꯟꯁꯤ ꯍꯥꯟꯅ ꯍꯦꯛꯇ ꯍꯦꯛꯈ꯭ꯔꯒꯦ ꯃꯥꯏꯔꯦꯟ ꯑꯗꯨꯕꯨ ꯍꯦꯛꯀꯦ ꯍꯥꯏꯅ ꯄꯥꯛꯊꯔꯝꯃꯤ ꯁꯥꯎꯇꯣꯅ ꯍꯥꯏꯔꯛꯏ ꯀꯩꯅꯣ ꯑꯃꯨꯛ ꯄꯥꯛꯊꯔꯤꯗꯨꯕꯣ ꯃꯥꯏꯔꯦꯟ ꯑꯆꯧꯕ ꯑꯃ ꯄꯥꯜꯂꯤ
masi hekta hekke tawbani nang suba tang unthona sakidrei horen tholakpada heksilao thanam huranba aina huran ge haina khutna sokraba pot asibu amuk thalamba haunade horen gane ngairaroi hauji dum hekragi asi haidana marin adusu hekta lammi maduda maithong ado nokfet tawje marin simatang hurabasu yarida karimata hurandabado nungaiti tawba marin aduba makutta yanduna amu changsilaklam mang thariba boyaina makoldo tapna hairi ita somdalao makoigi sumang somda changsinsi areba amhekta hukrase makoi ahomdo mari mari changsilaklame tonjaugi mangol aduda faubora ama pairiba ado urame boyaina hairi faubora wira malini ita phanudum phare faubora se hekta thangduna pukrase masibu yonthoklabadi sel kharadi phangni se aduna phani ta lo sorok asi phauda puna thangdokni na khrase soroku yaukrabadi ne adamak yarani thopada ama ngai khoda mairen ama ege khata pairi nakoi ani oina thangalo skainu da huran bana puna lakminaraga nangna thadaki oiba wangang lido kaido puna thangmina ga dabani aduna tragana ne hayeng sel yena bada nang yawba yaroi thopana mairen ado amuk thangkalaktuna mamituna yengi amukna phawbara aduda yengi aduga machinda sole maire se sena phaida masigi mairel se makhoigi mangol asida som thanamlagi chawtolna senebu hairabadi chana baga loina hunchekpini ne ha nang amako makhoi ahumna mangol aduda kakatuna lairiba phawbara adubu thangnana hotne se nangna mathuna dumda pairo aikhoi anina somda pairaki thuna thangkrasi aikhoi gi marak asidane masa ma u phaba nupa ama yawrumlabadi nungaigadabani masigi phawbara kaise as irai laina hekta thangkidawbani hai thokpa haiba huranba wasaido amungangduna leiranune aikhoi na hojik leiribase mige sumangdani adusu mige mapot horaliba sat thokhinaba tawsi masiriba makhoi ahumna phawbara adubu khajik thangba hobada ngairi yenakha adomda nupa ani chenthori amana tonjauni aduga amana mahaki macha nupani tonjawga macha nupa adugana mangol aduda leiriba huranba makhoi ahum adugi marakta amatang oirabasu pharanaba hotnerami thopa amadi chawton matai matai da leirubana mapu ani aduna thorakpada makhoidi kana jen khirami tonjawna boyai bu pharami machanupa aduna pharaba huranba boyai adubu phurami tonjawna hai nakhoina aigi yumsidagi huraliba pot ase kayadi yamle huranbana khoibu amuktang oirabasu phage haiduna aina lumaklibase phana yamda kuirabani ngasidi huranbagi tarani mapugi nong haibado phanglidana ibunga huranbado phudalu khra yamna phudalu tonjawgi machanupa masama uphaba aduna huranba boyaibu tap tapa makhei phubirami boyai mamit ado loina pomli I thokpasu yauri mahakna asamna haije ai thawai sidadi kanbiyo ai matungda khak tawjaruriba ai bu phuba mukta lebiyo ai bu phuba amta lebiyo ai matong torri tonjano makhut paiba chei aduna huranba boyai pasa aduda kalli aduga hai kanagi kanbiba ha huranba da khoise phudat kadabani chaina phangdraduna tawribani nakhoi natandi talaga kadigi migi mapon maranbu hurali ha khangnabra aduni dana nanamado tatba makai phugadabani ngasidi ai lankre ai matungda amugana huranjararu ai yamna naari ai bu phubiraganuba mapa macha ani sangduna huranba boyai bu phuba yaba phuraba tumda thadoklammi boyai masa pumba anaba ngakta ngaikri mamai mamisu loina kairi makhong makudusu dakfam ngakta ngairi makhongdi sek tuna mayum tamna yamna wana halaklami mayumgi mamang thong adubu tapna hangduktuna mahaki kada sangduna phamung aduda hiptharei asigumba laibak thibase aingonda da thupa hauzik kari sarese mahami se loina pomle
ꯏ ꯑꯁꯤꯕꯁꯨ ꯆꯪꯉꯤ ꯏꯁꯨ ꯂꯣꯏꯅ ꯊꯣꯛꯏꯅꯦ ꯇꯧꯔꯤꯁꯦ ꯗꯥꯛꯀꯤ ꯗꯥꯛ ꯉꯥꯛꯇ ꯉꯥꯏꯔꯤ ꯍꯅꯨꯕ ꯑꯗꯨꯅ ꯐꯨꯔꯛꯄꯒꯤ ꯍꯛꯆꯥꯡ ꯑꯁꯤꯁꯨ ꯂꯦꯡꯕ ꯌꯥꯗ꯭ꯔꯦ ꯂꯣꯏꯅ ꯔꯥꯔꯦ ꯍꯛꯆꯥꯡꯁꯦ ꯀꯝꯗꯧꯒꯅꯤ ꯑꯩꯗꯤ ꯊꯣꯛꯅ ꯅꯥꯔꯤꯗ ꯏꯁ ꯃꯊꯪꯒꯤ ꯅꯨꯃꯤꯠꯅꯤ ꯇꯣꯝꯕ ꯃꯆꯥꯅꯨꯄꯥꯒꯤ ꯀꯥꯗ ꯆꯪꯂꯛꯇꯨꯅ ꯍꯪꯉꯤ ꯕꯣꯌꯥꯏ ꯀꯩꯗꯧꯔꯦ ꯅꯥꯍꯦꯔꯤꯕꯗꯤ ꯅꯪꯕꯨ ꯍꯧꯒꯠꯂꯕ꯭ꯔꯣ ꯕꯣꯌꯥꯏꯗꯤ ꯑꯅꯥꯕ ꯆꯩꯅꯥ ꯑꯗꯨꯅ ꯃꯔꯝ ꯑꯣꯏꯗꯨꯅ ꯇꯨꯝꯕ ꯌꯥꯔꯝꯗꯦ ꯃꯄꯥꯅ ꯍꯪꯂꯤꯕ ꯑꯗꯨꯒꯤ ꯄꯥꯎꯈꯨꯝꯁꯨ ꯈꯨꯝꯃꯤ ꯕꯥꯕꯥ ꯅꯆꯥ ꯑꯩꯁꯦ ꯅꯥꯕꯅ ꯌꯥꯗ꯭ꯔꯦ ꯏꯁꯤꯡ ꯑꯁꯥꯕꯅ ꯍꯤꯒꯥꯃꯨꯛꯇ ꯌꯩꯕꯤꯌꯨꯕ ꯏꯆꯥꯕꯨ ꯀꯩꯗꯧꯔꯒꯦꯅꯦ ꯇꯣꯝꯕꯅ ꯀꯥꯡꯈꯜ ꯑꯗꯨꯕꯨ ꯍꯧꯒꯠꯂꯤ ꯑꯗꯨꯒ ꯃꯆꯥꯅꯨꯄꯥ ꯑꯗꯨꯕꯨ ꯌꯦꯡꯉꯤ ꯏꯍꯦ ꯃꯁꯤꯗꯤ ꯀꯔꯤ ꯇꯧꯔꯤꯕ ꯕꯣꯌꯥꯏꯅ ꯃꯄꯥꯒꯤ ꯃꯐꯝꯗ ꯉꯔꯥꯡ ꯑꯍꯤꯡꯒꯤ ꯍꯨꯔꯥꯟꯕꯒꯤ ꯊꯧꯗꯣꯛꯁꯤꯡ ꯑꯗꯨꯕꯨ ꯂꯣꯏꯅ ꯂꯤꯔꯝꯃꯤ ꯑꯗꯨꯒ ꯃꯈꯥ ꯇꯥꯔꯛꯏ ꯅꯆꯥ ꯑꯩ ꯌꯥꯝꯅ ꯅꯥꯔꯦ ꯍꯛꯆꯥꯡ ꯄꯨꯝꯕꯁꯦ ꯂꯤꯆꯩꯒꯤ ꯃꯃꯤ ꯉꯥꯛꯇꯪ ꯂꯠ ꯇꯥꯔꯦ ꯍꯤꯒꯥꯃꯨꯛꯇ ꯌꯩꯕꯤꯌꯨ ꯄꯥꯕ ꯇꯣꯝꯕꯗꯨ ꯇꯨꯃꯤꯟꯅ ꯃꯐꯝ ꯑꯗꯨꯗꯒꯤ ꯊꯣꯛꯈ꯭ꯔꯤ ꯕꯣꯌꯥꯏꯅ ꯈꯜꯂꯤ ꯑꯩꯈꯣꯏ ꯄꯥꯕꯁꯦ ꯃꯆꯥ ꯑꯩꯕꯨꯗꯤ ꯅꯨꯡꯗꯤ ꯅꯨꯡꯁꯤꯕ ꯖꯥꯠꯅꯤꯀꯣ ꯑꯩꯒꯤ ꯑꯅꯥꯕ ꯃꯇꯧꯁꯤ ꯌꯦꯡꯕ ꯉꯝꯗ꯭ꯔꯗꯨꯅ ꯏꯁꯤꯡ ꯁꯥꯍꯟꯕ ꯆꯪꯂꯤꯕ ꯃꯥꯜꯂꯤ ꯑꯁꯨꯝꯅ ꯈꯜꯂꯤꯉꯩ ꯑꯁꯤꯗ ꯃꯍꯥꯛꯀꯤ ꯃꯄꯥꯅ ꯃꯈꯨꯠꯇ ꯂꯤꯆꯩ ꯑꯃ ꯄꯥꯏꯗꯨꯅ ꯆꯪꯂꯛꯂꯤꯕꯗꯣ ꯃꯍꯥꯛꯅ ꯎꯔꯝꯃꯤ ꯕꯣꯌꯥꯏꯅ ꯀꯩꯅꯣ ꯄꯥꯕ ꯏꯁꯤꯡ ꯑꯁꯥꯕ ꯂꯨꯝꯕ ꯆꯪꯈ꯭ꯔꯤꯕꯣꯏ ꯅꯤꯡꯉꯤ ꯑꯗꯨꯒ ꯂꯤꯆꯩ ꯑꯃ ꯑꯣꯏꯅ ꯄꯨꯗꯨꯅ ꯆꯪꯂꯛꯂꯤꯕꯁꯤꯅ ꯀꯩꯒꯤ ꯏꯄꯥꯅ ꯉꯁꯤ ꯐꯥꯎꯕ ꯅꯪꯉꯣꯟꯗ ꯑꯗꯨꯒꯨꯝꯅ ꯐꯨꯕ ꯌꯥꯎꯈ꯭ꯔꯕ꯭ꯔꯥ ꯆꯩꯅꯥ ꯐꯪꯒꯅꯤ ꯈꯟꯗꯨꯅ ꯅꯅꯝꯗ ꯁꯦꯠ ꯐꯥꯎꯕ ꯊꯥꯗꯅ ꯊꯝꯂꯛꯄꯒꯤ ꯃꯍꯩꯔꯥ ꯅꯄꯥ ꯑꯩꯅ ꯍꯥꯏꯕ ꯋꯥꯕꯨ ꯅꯪꯅ ꯊꯑꯣꯏ ꯎꯁꯤꯠꯇꯗꯨꯅ ꯅꯨꯃꯤꯠ ꯈꯨꯗꯤꯡꯒꯤ ꯍꯨꯔꯥꯟꯕ ꯆꯠꯄ ꯅꯠꯇ꯭ꯔꯥ ꯉꯁꯤꯗꯤ ꯀꯔꯤ ꯁꯥꯔꯦ ꯍꯥ ꯏꯃꯥꯏꯁꯦ ꯊꯥꯡꯗꯣꯛꯇꯨꯅ ꯆꯠꯄ ꯉꯝꯂꯣꯏꯗꯧꯔꯤꯅꯦꯍꯦ ꯅꯪꯗ ꯍꯥꯠꯂꯒ ꯂꯣꯏꯔꯦ ꯅꯪꯗ ꯍꯥꯠꯂꯒꯗ ꯐꯔꯗꯕꯅꯤ ꯑꯁꯤ ꯍꯥꯏꯗꯨꯅ ꯃꯈꯨꯠꯇ ꯄꯥꯏꯔꯤꯕ ꯂꯤꯆꯩ ꯑꯗꯨꯅ ꯃꯆꯥꯅꯨꯄꯥ ꯑꯗꯨꯗ ꯁꯦꯠ ꯁꯦꯠ ꯀꯜꯂꯝꯃꯤ ꯕꯣꯌꯥꯏ ꯃꯄꯥꯅ ꯃꯍꯥꯛꯀꯤ ꯃꯐꯝꯗ ꯎꯠꯂꯤꯕ ꯃꯇꯧ ꯑꯗꯣ ꯏꯀꯥꯏ ꯅꯨꯡꯁꯤ ꯌꯥꯅꯕꯒꯤ ꯃꯆꯥ ꯑꯃ ꯑꯣꯏꯅ ꯑꯐꯕ ꯊꯕꯛ ꯇꯧꯒꯗꯕꯅꯤ ꯍꯥꯏꯕ ꯈꯪꯖꯔꯤ ꯆꯩꯅꯥ ꯐꯪꯂꯕ ꯃꯇꯨꯡꯗ ꯀꯣꯟꯅ ꯁꯤꯡꯂꯛꯄ ꯃꯤꯑꯣꯏꯕꯅꯤ ꯃꯍꯥꯛꯅ ꯈꯨꯝꯖꯩ ꯕꯥꯕꯥ ꯅꯆꯥ ꯑꯩ ꯌꯥꯝ ꯂꯥꯟꯖꯔꯦ ꯅꯆꯥ ꯑꯩꯕꯨ ꯑꯃꯨꯛꯇ ꯉꯥꯛꯄꯤꯌꯨ ꯍꯨꯔꯥꯟꯕ ꯍꯥꯏꯕ ꯊꯕꯛꯁꯦ ꯃꯇꯨꯡꯗ ꯈꯛ ꯇꯧꯖꯔꯔꯣꯏ ꯅꯆꯥꯕꯨ ꯐꯨꯕ ꯂꯦꯞꯄꯤꯔꯣ ꯄꯥꯕ ꯅꯆꯥ ꯂꯥꯟꯖꯔꯦꯕ ꯇꯣꯝꯕ ꯃꯆꯥꯅꯨꯄꯥꯕꯨ ꯍꯟꯅ ꯍꯟꯅ ꯐꯨꯏ ꯑꯗꯨꯒ ꯍꯥꯏ ꯅꯪꯅ ꯑꯁꯨꯛ ꯌꯥꯝꯅ ꯋꯥꯈꯜ ꯇꯥꯗ꯭ꯔꯤꯕꯁꯤꯕꯨ ꯀꯔꯤꯒꯤꯅꯣ ꯍꯨꯔꯥꯟꯕ ꯍꯥꯏꯕ ꯃꯤꯕꯨ ꯑꯁꯤꯡꯕ꯭ꯔꯣ ꯍꯥ ꯏꯄꯥꯅ ꯅꯪꯕꯨ ꯂꯨꯅ ꯆꯥꯅ ꯇꯧꯔꯨꯗꯅ ꯊꯝꯂꯤꯕꯁꯦ ꯌꯥꯝꯅ ꯂꯥꯜꯂꯝꯃꯦ ꯕꯥꯕꯥ ꯅꯆꯥ ꯑꯩ ꯋꯥꯈꯜ ꯇꯥꯖꯔꯦ ꯃꯇꯨꯡꯗ ꯑꯁꯤꯒꯨꯝꯕ ꯐꯠꯇꯕ ꯊꯕꯛꯁꯦ ꯑꯃꯨꯛ ꯍꯟꯅ ꯇꯧꯖꯔꯔꯣꯏ ꯄꯥꯕ ꯅꯆꯥ ꯑꯩꯕꯨ ꯉꯥꯛꯄꯤꯌꯨ ꯄꯥꯕ ꯉꯥꯛꯄꯤꯌꯨ ꯍꯥꯏꯕ ꯋꯥꯍꯩ ꯑꯁꯤꯒ ꯂꯣꯏꯅꯅ ꯃꯄꯥꯒꯤ ꯃꯈꯣꯡ ꯑꯅꯤ ꯑꯗꯨꯕꯨ ꯀꯣꯟꯗꯨꯅ ꯍꯥꯏꯖꯩ ꯇꯣꯝꯕ ꯃꯊꯃꯣꯏꯗꯨ ꯈꯥꯝꯕ ꯉꯝꯖꯗ꯭ꯔꯤ ꯃꯃꯤꯠꯇꯒꯤ ꯃꯄꯤ ꯁꯤꯟꯊꯔꯛꯂꯝꯃꯤ ꯏꯆꯥꯗ ꯐꯨꯔꯤꯕ ꯈꯨꯠꯁꯦ ꯄꯥꯞ ꯆꯦꯜꯂꯗ꯭ꯔꯥ ꯉꯁꯤ ꯑꯩꯅ ꯐꯨꯔꯤꯕ ꯑꯁꯤꯒꯨꯝꯕ ꯃꯇꯝ ꯆꯥꯅ ꯐꯨꯗꯨꯅ ꯋꯥꯔꯛꯂꯝꯂꯕꯗꯤ ꯏꯆꯥꯒꯤ ꯉꯁꯤ ꯎꯔꯤꯕ ꯁꯛꯇꯝ ꯑꯁꯦ ꯈꯛ ꯎꯔꯝꯃꯣꯏꯀꯣ ꯃꯤꯑꯣꯏꯕꯒꯤ ꯃꯄꯣꯛꯇ ꯈ꯭ꯋꯥꯏꯗꯒꯤ ꯐꯠꯇꯕ ꯊꯕꯛ ꯑꯁꯦ ꯍꯨꯔꯥꯟꯕꯅꯤ ꯏꯅꯥꯛ ꯈꯨꯟꯕ ꯇꯔꯥꯅ ꯂꯥꯏꯔꯕ ꯑꯃ ꯁꯧꯒꯠꯄ ꯉꯝꯈꯤꯕꯗꯤ ꯌꯥꯏ ꯑꯗꯨꯕꯨ ꯍꯨꯔꯥꯟꯕ ꯂꯤꯁꯤꯡꯅ ꯑꯣꯏꯁꯅꯨ ꯑꯐꯕ ꯈꯨꯟꯅꯥꯏ ꯑꯃ ꯁꯦꯝꯕꯗꯤ ꯈꯛ ꯉꯝꯂꯣꯏ ꯂꯩꯕꯥꯛ ꯃꯆꯥ ꯁꯥ ꯑꯄꯦꯠꯄ ꯂꯩꯈꯣꯝ ꯑꯣꯏꯔꯤꯉꯩꯗ ꯃꯦꯠꯇꯨꯅ ꯃꯆꯥꯁꯤꯡ ꯑꯗꯨꯕꯨ ꯁꯦꯝꯃꯨꯀꯣ ꯃꯇꯥꯡ ꯆꯥꯅ ꯊꯕꯛ ꯄꯨꯝꯕ ꯇꯧꯔꯕꯗꯤ ꯂꯣꯏꯅ ꯑꯐꯕ ꯑꯣꯏꯕꯅꯤ ꯑꯩꯈꯣꯏ ꯄꯨꯝꯅꯃꯛ ꯍꯨꯔꯥꯟꯕꯒꯤ ꯋꯥꯈꯜꯁꯦ ꯊꯥꯗꯣꯛꯂꯁꯤ ꯍꯨꯔꯥꯟꯕ ꯍꯩꯕ ꯑꯁꯤꯡꯕ ꯅꯠꯇꯦ ꯃꯇꯝ ꯈꯔꯒꯤ ꯃꯇꯨꯡꯗꯗꯤ ꯕꯣꯌꯥꯏ ꯊꯕꯛ ꯁꯨꯕ ꯍꯧꯔꯤ ꯊꯕꯛ ꯁꯨꯗꯨꯅ ꯁꯦꯜ ꯇꯥꯜꯂꯤ ꯁꯦꯜ ꯇꯥꯟꯗꯨꯅ ꯂꯥꯏꯔꯕ ꯃꯄꯥꯕꯨ ꯅꯨꯡꯉꯥꯏꯅ ꯊꯝꯕꯤꯔꯤ ꯇꯣꯝꯕ ꯃꯆꯥꯅꯨꯄꯥꯒꯤ ꯑꯅꯧꯕ ꯁꯛꯇꯝ ꯑꯗꯨꯕꯨ ꯎꯖꯕ ꯃꯇꯝꯗ ꯌꯥꯝꯅ ꯍꯔꯥꯎꯖꯔꯝꯃꯤ ꯃꯆꯥꯁꯤꯡꯅ ꯋꯥꯈꯜ ꯇꯥꯔꯛꯄꯗ ꯃꯃꯥ ꯃꯄꯥ ꯑꯣꯏꯕꯁꯤꯡꯅ ꯍꯔꯥꯎꯕ ꯍꯥꯏꯕꯁꯤ ꯃꯍꯧꯁꯥꯅꯤ ꯃꯇꯨꯡ ꯇꯥꯔꯛꯄ ꯄꯨꯟꯁꯤꯗ ꯃꯄꯥ ꯃꯆꯥ ꯑꯅꯤ ꯑꯗꯣ ꯊꯕꯛ ꯁꯨꯗꯨꯅ ꯁꯦꯜ ꯇꯥꯟꯗꯨꯅ ꯅꯨꯡꯉꯥꯏꯅ ꯂꯩꯈꯤꯔꯝꯃꯤ ꯃꯇꯥꯡ ꯑꯁꯤꯗ ꯋꯥꯔꯤ ꯑꯁꯤ ꯂꯣꯏꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯍꯥꯏꯖꯔꯤ